ꯄꯥꯡꯊꯣꯛꯆꯔꯤꯕ ꯄ꯭ꯔꯦꯁ ꯃꯤꯠ ꯑꯁꯤ ꯀꯣꯏꯔꯦꯡ ꯂꯩꯉꯣꯝ ꯑꯄꯨꯟꯕ, ꯃꯩꯔꯥ ꯄꯥꯏꯕꯤ ꯑꯄꯨꯟꯕ ꯃꯅꯤꯄꯨꯔꯒꯤ ꯃꯁꯥ ꯂꯣꯏꯁꯪ ꯑꯃ ꯑꯣꯏꯅ ꯂꯝꯐꯦꯜ ꯁꯨꯄꯔ ꯃꯥꯔꯀꯦꯠ ꯕꯣꯔꯗ ꯃꯤꯇꯤꯡ ꯀꯃꯤꯇꯤꯅ ꯄꯥꯡꯊꯣꯛꯆꯕꯅꯤ꯫ ꯑꯩꯈꯣꯏꯅ ꯍꯥꯏꯖꯅꯤꯡꯕꯗꯤ, ꯃꯦ ꯆꯠꯈꯤꯕ ꯆꯍꯤꯒꯤ ꯃꯦ 3ꯗꯒꯤ ꯍꯧꯔꯛꯂꯤꯕ ꯏꯔꯥꯡ ꯑꯁꯤꯗ ꯁꯩꯗꯥꯡꯗꯅ ꯂꯩꯔꯤꯕ ꯀꯨꯀꯤ ꯃꯤꯂꯤꯇꯦꯟꯁꯤꯡꯅ ꯏꯆꯝ ꯆꯝꯅ ꯂꯩꯖꯔꯤꯕ ꯃꯩꯇꯩ ꯑꯩꯈꯣꯏꯒꯤ ꯃꯔꯥꯜ ꯂꯩꯖꯗ꯭ꯔꯕ ꯃꯩꯇꯩ ꯑꯩꯈꯣꯏꯒꯤ ꯌꯨꯝ ꯀꯩ ꯃꯌꯥꯝ, ꯌꯨꯝ ꯀꯩ ꯃꯌꯥꯝ ꯑꯃ ꯃꯩ ꯊꯥꯗꯣꯛꯄꯤꯗꯨꯅ ꯉꯁꯤ ꯑꯋꯥꯕ ꯇꯥꯔꯤꯕ ꯃꯤ ꯀꯌꯥ, ꯃꯤꯑꯣꯏ ꯀꯌꯥꯒꯤ ꯄꯨꯟꯁꯤ ꯃꯐꯝ ꯈꯪꯗꯅ ꯂꯦꯜꯂꯤ꯫ ꯃꯤꯑꯣꯏ ꯀꯌꯥ ꯑꯃꯅ ꯂꯥꯏꯔꯤꯛ ꯂꯥꯏꯁꯨ ꯇꯝꯗꯨꯅ ꯂꯩꯖꯒꯗꯕ ꯏꯆꯥ ꯀꯌꯥ ꯑꯃꯅ ꯈꯨꯟ ꯉꯥꯛꯇꯨꯅ ꯏꯔꯩꯕꯥꯛ ꯏꯔꯝꯗꯝ ꯀꯟꯗꯕ ꯌꯥꯗꯦ ꯍꯥꯏꯗꯨꯅ ꯉꯁꯤ ꯄꯨꯟꯁꯤ ꯃꯥꯡꯂꯤꯕꯅꯤ꯫ ꯃꯃꯥ ꯊꯤꯕ ꯈꯪꯗꯅ ꯂꯩꯔꯕ ꯀꯌꯥ ꯑꯃꯁꯨ ꯃꯃꯥ ꯃꯄꯥ ꯑꯣꯏꯕꯁꯤꯡꯅ ꯉꯧꯗꯨꯅ ꯂꯩꯔꯤꯕꯅꯤ꯫ ꯃꯁꯤ ꯉꯁꯤꯒꯤ ꯚꯥꯔꯠꯀꯤ ꯂꯩꯉꯥꯛ ꯑꯃꯗꯤ ꯏꯟꯗꯤꯌꯥ ꯒꯚꯔꯟꯃꯦꯟ ꯑꯃꯗꯤ ꯁ꯭ꯇꯦꯠ ꯁꯔꯀꯥꯔꯅ ꯑꯃꯒ ꯑꯃꯒ ꯏꯁꯤꯟꯅꯗꯨꯅ, ꯃꯈꯣꯏ ꯃꯁꯦꯟ ꯍꯨꯟꯅꯗꯨꯅ, ꯃꯥꯒꯤ ꯃꯥꯒꯤ ꯄꯥꯔꯇꯤ ꯍꯨꯟꯅꯗꯨꯅ ꯂꯩꯔꯤ꯫ ꯃꯁꯤ ꯇꯁꯦꯡꯅ ꯍꯥꯏꯔꯕꯗ ꯚꯥꯔꯠ ꯁꯔꯀꯥꯔꯅ ꯑꯩꯈꯣꯏꯗ ꯊꯥꯖꯤꯟꯕꯤꯔꯛꯂꯤꯕ ARꯁꯦ, ꯑꯁꯥꯝ ꯔꯥꯏꯐꯜ ꯐꯣꯔꯁ ꯑꯁꯤꯅ ꯑꯩꯈꯣꯏꯗ ꯃꯤꯆꯪ ꯃꯤꯈꯥꯏ ꯅꯥꯏꯅ ꯆꯥꯎꯅ ꯏꯐꯣꯡ ꯐꯣꯡꯅ ꯃꯤꯌꯥꯝꯒꯤ ꯃꯤꯃꯥꯡꯗ ꯃꯤꯅꯝꯃꯒ ꯃꯈꯣꯏꯅ ꯅꯥꯀꯜ ꯑꯃꯠꯇꯒꯤ ꯑꯣꯏꯕ ꯃꯤꯠꯌꯦꯡ ꯑꯃꯗ ꯃꯤꯆꯪ ꯆꯪꯂꯤ꯫ ꯈꯨꯗꯝ ꯑꯣꯏꯅ ꯍꯥꯏꯔꯕꯗ, ꯑꯁꯥꯝ ꯔꯥꯏꯐꯜꯅ ꯇꯣꯔꯕꯨꯡ ꯕꯪꯒ꯭ꯂꯥꯗ ꯀꯨꯀꯤ ꯃꯤꯂꯤꯇꯦꯟꯁꯤꯡꯒꯤ ꯍꯦꯛ ꯀꯦꯝꯞ ꯃꯅꯥꯛꯇ ꯑꯁꯥꯝ ꯔꯥꯏꯐꯜꯒꯤ ꯒꯥꯔꯤ ꯈꯥꯝꯖꯤꯜꯂꯒ ꯃꯩꯇꯩꯒꯤ ꯑꯩꯈꯣꯏꯗ ꯅꯣꯡꯃꯩ ꯀꯥꯞꯁꯤꯟꯕꯁꯦ ꯑꯩꯈꯣꯏ ꯏꯃꯤꯠꯅ ꯎꯍꯧꯋꯤ꯫ ꯃꯁꯤꯒꯤ ꯄ꯭ꯔꯃꯥꯟ, ꯃꯁꯤ ꯑꯩꯈꯣꯏꯅ ꯃꯇꯝ ꯑꯃꯗ ꯄ꯭ꯔꯦꯁ ꯃꯤꯠ ꯇꯧꯖꯈ꯭ꯔꯕꯅꯤ꯫ ꯑꯗꯣ ꯉꯁꯤꯒꯤ ꯚꯥꯔꯠ ꯁꯔꯀꯥꯔꯅ ꯑꯩꯈꯣꯏꯒꯤ ꯆꯨꯔꯤꯕ ꯃꯩꯍꯨꯝꯁꯦ ꯑꯁꯥꯝ ꯔꯥꯏꯐꯜꯗꯅꯤ꯫ ꯆꯨꯔꯤꯕ ꯃꯩꯍꯨꯝꯁꯦ ꯑꯁꯥꯝ ꯔꯥꯏꯐꯜꯅ ꯂꯧꯁꯤꯟꯕꯤꯈꯣ, ꯈꯥꯝꯗꯣꯛꯄꯤꯈꯣ, ꯚꯥꯔꯠ ꯁꯔꯀꯥꯔꯅ ꯄꯨꯕꯤꯈ꯭ꯔꯣ꯫ ꯑꯊꯨꯕ ꯃꯇꯝꯗ ꯑꯁꯥꯝ ꯔꯥꯏꯐꯜꯁꯦ ꯂꯧꯊꯣꯛꯄꯤꯗ꯭ꯔꯤꯕ ꯃꯈꯩ ꯑꯩꯈꯣꯏ ꯂꯩꯕꯥꯛꯇ ꯂꯥꯟ ꯂꯣꯏꯁꯤꯟꯕ ꯉꯝꯂꯣꯏ꯫ ꯑꯩꯈꯣꯏ ꯂꯥꯟ ꯄꯥꯝꯗꯦ, ꯁꯥꯟꯇꯤ ꯄꯥꯝꯃꯤ꯫ ꯌꯥꯝꯅ ꯊꯨꯅ ꯂꯥꯟ ꯁꯥꯟꯇꯤ ꯂꯩꯍꯟꯒꯦ ꯍꯥꯏꯔꯒꯗꯤ ꯚꯥꯔꯠ ꯂꯩꯉꯥꯛꯅ ꯑꯁꯥꯝ ꯔꯥꯏꯐꯜꯁꯦ ꯑꯊꯨꯕ ꯃꯇꯝꯗ ꯂꯧꯊꯣꯛꯄꯤꯈꯣ ꯍꯥꯏꯕ ꯋꯥꯐꯝꯁꯦ ꯊꯝꯖꯒꯦ꯫ ꯀꯩꯅꯣ ꯇꯧꯒꯅꯤ, ꯉꯥꯏꯈꯣ, ꯉꯥꯏꯈꯣ꯫ ꯀꯅꯥꯅꯣ?